ꯃꯌꯥꯝ, ꯏꯆꯥꯅꯨꯄꯤꯅ ꯉꯁꯤ ꯑꯩꯒꯤ ꯕꯥꯔꯗꯦꯅꯦ ꯍꯥꯏꯅ ꯀꯦꯛꯁꯦ ꯂꯩꯔꯛꯑꯦꯕ꯫ ꯁꯤ ꯂꯨꯄꯥ 5 ꯄꯤꯕ ꯀꯦꯛꯁꯦ ꯀꯛꯇꯕ ꯌꯥꯔꯣꯏ ꯍꯥꯏ꯫ ꯃꯄꯥꯒꯤꯅꯦ ꯍꯥꯏꯅ ꯃꯆꯥꯅ ꯍꯥꯏꯗꯤ ꯒꯤꯐ ꯄꯤꯔꯤꯅꯦꯕ ꯀꯦꯛꯁꯦ꯫ ꯑꯗꯣ ꯑꯩ ꯀꯛꯇꯕꯁꯦ ꯑꯩ ꯊꯃꯣꯏꯁꯤꯅ ꯉꯝꯗ꯭ꯔꯦꯕ꯫ ꯑꯗꯨꯅ ꯏꯀꯥꯏ ꯏꯀꯤ ꯂꯪꯊꯣꯛꯑꯒ ꯉꯁꯤ ꯏꯆꯥꯅꯨꯄꯤꯅ ꯅꯨꯡꯁꯤꯅ ꯄꯤꯕ ꯀꯦꯛꯁꯦ ꯀꯛꯇꯣꯏꯅꯤ ꯉꯁꯤ꯫ ꯑꯗ ꯃꯣꯏꯗꯤ ꯍꯔꯥꯎꯔꯦꯕ ꯃꯄꯥꯒꯤ ꯕꯥꯔꯗꯦꯅꯦꯅ꯫ ꯑꯗꯣ ꯑꯩꯗꯤ ꯀꯞꯅꯤꯡꯉꯦꯕ, ꯀꯩꯒꯤ ꯅꯣꯡꯃ ꯅꯣꯡꯃꯒꯤ ꯆꯍꯤ ꯍꯅꯨꯁꯜꯂꯛꯏꯃꯤꯅ꯫ ꯕꯥꯔꯗꯦ ꯂꯥꯛꯄ ꯍꯥꯏꯁꯦ ꯑꯍꯟ ꯑꯣꯏꯁꯜꯂꯛꯀꯗꯕꯅꯦꯕ ꯑꯩꯁꯦ꯫ ꯑꯗꯨꯅ ꯃꯌꯥꯝꯗꯣ ꯑꯩꯈꯣꯏ ꯗꯥꯒꯤ ꯕꯥꯔꯗꯦ ꯍꯟꯗꯛ ꯆꯥꯎꯅ ꯇꯧꯗ꯭ꯔꯦ, ꯀꯦꯛ ꯅꯨꯡ ꯀꯛꯅ ꯈꯣꯠꯅ ꯑꯩꯈꯣꯏ ꯇꯧꯗ꯭ꯔꯦ꯫ ꯀꯩꯒꯤꯅꯣ ꯍꯥꯏꯕꯗ ꯑꯩꯈꯣꯏ ꯏꯃꯥ ꯂꯩꯕꯥꯛ ꯃꯅꯤꯄꯨꯔꯗ ꯑꯋꯥꯕ ꯇꯥꯔꯤꯉꯩ ꯃꯇꯝꯁꯤꯗ ꯑꯩꯈꯣꯏ ꯀꯩꯅꯣ ꯇꯧꯅꯤꯡꯗ꯭ꯔꯦꯕꯀꯣ꯫ ꯁꯤꯒ ꯅꯨꯡꯉꯥꯏꯕ ꯑꯃ ꯑꯃ ꯑꯦꯟꯖꯣꯏ ꯇꯧꯅꯤꯡꯕ ꯑꯗꯣ ꯐꯥꯎꯗ꯭ꯔꯦ꯫ ꯑꯗꯨꯗꯨꯒꯤ ꯑꯗꯣ ꯏꯆꯥꯅꯨꯄꯤꯅ ꯉꯁꯤ ꯁ꯭ꯀꯨꯜ ꯆꯠꯄꯗꯀꯣ ꯑꯁꯤꯒꯤ ꯀꯦꯛꯁꯤꯃꯈꯛ ꯃꯄꯥꯒꯤꯅꯦꯅ ꯂꯧꯔꯛꯑꯦꯕꯀꯣ꯫ ꯃꯥ ꯄꯄꯥꯒꯤ ꯕꯥꯔꯗꯦꯒꯤ ꯃꯃꯥ ꯀꯦꯛ ꯑꯆꯧꯕ ꯂꯧꯗ꯭ꯔꯕꯅꯤꯅ ꯃꯆꯥꯁꯤ ꯀꯛꯄꯤꯌꯨ ꯍꯥꯏꯅ, ꯃꯥꯒꯤ ꯇꯔꯞꯇꯒꯤ ꯁꯤ ꯇꯧꯕꯤꯌꯨ ꯍꯥꯏꯅꯀꯣ꯫ ꯑꯗꯣ ꯃꯄꯥꯅ ꯅꯨꯡꯉꯥꯏꯇ꯭ꯔꯦ, ꯚꯤꯗꯤꯑꯣ ꯃꯆꯥ ꯑꯃꯇꯪ ꯂꯧꯕꯤ ꯃꯦꯃꯣꯔꯤ ꯑꯣꯏꯅꯕꯒꯤ ꯍꯥꯏꯅ꯫ ꯑꯗꯨꯒꯤ ꯉꯁꯤꯁꯦ ꯃꯥ ꯃꯆꯥꯅꯨꯄꯤꯒꯤ ꯂꯩꯕꯤꯔꯛꯄ, ꯃꯆꯥꯅꯨꯄꯤꯅ ꯂꯩꯔꯛꯄ ꯀꯦꯛꯁꯦ ꯀꯛꯊꯗꯣꯏꯅꯤ꯫ ꯆꯠꯂꯣ ꯅ ꯄꯄꯥ ꯅꯥꯛꯇ ꯆꯠꯂꯣ, ꯆꯣ꯫ ꯄꯄꯥꯗ ꯍꯦꯄꯤ ꯕꯥꯔꯗꯦ ꯁꯤ ꯁꯛꯄꯤꯔꯣ꯫ ꯄꯄꯥ ꯐꯨ, ꯄꯄꯥ, ꯄꯄꯥ ꯐꯨ ꯍꯥꯟꯅ ꯇꯧꯋꯣ꯫ ꯀꯥꯎꯔꯤꯅꯤꯅꯦ꯫ ꯐꯖꯅ ꯁꯛ, ꯐꯖꯅ ꯁꯛ꯫ Thank you. ꯀꯦꯛꯁꯤꯕꯨꯗꯤ ꯀꯦꯟꯗꯜꯁꯤꯅ ꯆꯥꯎꯏꯅꯦ꯫ ꯀꯦꯟꯗꯜ ꯈꯨꯆꯥꯎꯁꯤꯒ꯫ ꯁꯦ, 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 ꯁꯦ꯫ ꯑꯗꯨꯒ ꯄꯄꯥꯗ ꯏꯟꯕꯤꯔꯣ, ꯃꯃꯥ꯫ ꯉꯥꯏꯈꯣ, ꯀꯛꯈꯤꯒꯦ, ꯏꯁ, ꯀꯛꯈꯤꯒꯦ, ꯉꯥꯏꯈꯣ, ꯁꯤ ꯁꯨꯛ ꯆꯥꯎꯕ ꯀꯦꯛꯁꯤ ꯀꯅꯥ ꯆꯥ ꯉꯝꯗꯣꯏꯅꯣ? ꯁꯤ ꯏꯜꯂꯣ, ꯏꯜꯂꯣ, ꯁꯤ ꯏꯜꯂꯣ, ꯁꯦ꯫ ꯃꯃꯥꯗ ꯑꯃꯨꯛ ꯏꯜꯂꯨꯔꯁꯦ꯫ ꯑꯩꯉꯣꯟꯗ ꯏꯟꯗꯁꯨ ꯌꯥꯔꯦꯗ, ꯄꯄꯥꯗ ꯏꯜꯂꯒ ꯌꯥꯔꯦ꯫ ꯁꯤ ꯅꯪ ꯆꯥꯊꯣꯛꯑꯁꯦ꯫ ꯃꯌꯥꯝ, ꯁꯤꯅꯤ ꯏꯆꯥꯅꯨꯄꯤꯅ ꯌꯥꯝ ꯋꯥꯅ ꯂꯩꯖꯔꯛꯄ ꯃꯥꯒꯤ ꯀꯦꯛ, ꯃꯥꯅ ꯄꯤꯕ, ꯑꯩꯉꯣꯟꯗ ꯒꯤꯐ ꯄꯤꯕ ꯀꯦꯛ ꯀꯛꯄꯒꯤ ꯁꯦ ꯀꯩꯅꯣꯅꯦꯕ, ꯊꯧꯔꯝꯅꯦꯕꯀꯣ꯫ ꯑꯗꯣ ꯑꯩꯈꯣꯏꯅꯗꯤ ꯃꯌꯥꯝꯗ ꯁꯤꯁꯦ ꯚꯤꯗꯤꯑꯣ ꯑꯣꯏꯅꯁꯨ ꯎꯠꯅꯤꯡꯗ꯭ꯔꯕꯅꯤ, ꯃꯌꯥꯝꯗꯁꯨ ꯁꯤꯌꯔ ꯇꯧꯅꯤꯡꯗ꯭ꯔꯕꯅꯤ꯫ ꯑꯗꯣ ꯏꯆꯥꯅꯨꯄꯤꯒꯤ ꯑꯉꯥꯡꯒꯤ ꯖꯤꯠ ꯍꯥꯏꯕꯁꯤꯗꯤ ꯃꯌꯥꯝ ꯀꯣ, ꯃꯌꯥꯝꯁꯨ ꯈꯪꯉꯤꯗꯨꯅꯤ꯫ ꯄꯄꯥ ꯚꯤꯗꯤꯑꯣ ꯂꯧꯔꯣ, ꯃꯃꯥ ꯚꯤꯗꯤꯑꯣ ꯂꯧꯔꯣ, ꯀꯦꯛ ꯀꯛꯄꯒꯤ ꯍꯥꯏꯅ ꯍꯥꯏꯔꯕꯅꯤꯅ ꯁꯨꯝ ꯅꯨꯡꯉꯥꯏꯇꯕꯒꯤꯅꯦꯕꯀꯣ꯫ ꯒꯤꯐ ꯑꯃꯁꯨ ꯄꯤꯗꯣꯔꯤ ꯃꯥ꯫ ꯒꯤꯐ ꯑꯃꯁꯨ ꯄꯤꯗꯧꯔꯦ ꯄꯄꯥꯗ ꯑꯃ꯫ ꯑꯗꯨꯅ ꯀꯩꯒꯤꯅꯣ ꯄꯄꯥꯗ ꯄꯤꯗꯣꯏꯗꯣ? ꯄꯤꯔꯣ, ꯄꯤꯔꯣ, ꯄꯄꯥꯗ ꯄꯤꯔꯣ꯫ ꯑꯗꯨꯃꯥꯏꯅ ꯄꯤꯅꯕ꯭ꯔꯅꯦ? ꯑꯗꯨꯃꯥꯏꯅ ꯄꯤꯅꯕ꯭ꯔꯅꯦ ꯄꯄꯥꯗꯁꯤꯅ? ꯑꯗꯣ ꯅꯥꯈꯣꯅꯦ, ꯅꯪꯒꯤ ꯀꯦꯛꯁꯦ, ꯅꯪꯒꯤ ꯀꯦꯛꯁꯦ ꯄꯤꯇꯅꯨ ꯄꯤꯗꯅ, ꯅꯪ ꯑꯗꯨꯃꯥꯏꯅ ꯄꯤꯗꯅ꯫ ꯑꯗꯣ ꯅꯪ ꯍꯌꯦꯡ ꯆꯥꯎꯔꯒ ꯅꯪ ꯀꯔꯤ ꯑꯣꯏꯔꯒ ꯅꯪ ꯀꯦꯛ, ꯄꯄꯥꯗ ꯀꯦꯛ ꯑꯆꯧꯕ ꯂꯩꯔꯒ ꯀꯛꯍꯟꯗꯣꯏꯅꯣꯕ? ꯑꯩꯅꯦ, ꯃꯤꯁ ꯑꯣꯏꯔꯒꯅꯦ, ꯌꯨꯝ ꯑꯗꯨꯃꯥꯏꯅ ꯆꯥꯎꯕꯒꯤ ꯀꯛꯍꯟꯗꯣꯏꯅꯤ꯫ ꯃꯤꯁ ꯑꯣꯏꯔꯒ? ꯑꯣꯍꯣ꯫ ꯁꯦ ꯂꯦꯞꯄꯨꯅꯦ, ꯃꯃꯥ ꯍꯥꯏꯔꯛꯀꯦꯅꯦ꯫ ꯑꯗꯣ ꯅꯪ ꯃꯤꯁ ꯑꯣꯏꯔꯒ ꯍꯥꯏꯗꯤ ꯅꯪ ꯍꯌꯦꯡ ꯆꯥꯎꯔꯒ ꯇꯤꯆꯔ ꯑꯣꯏꯗꯣꯏ ꯅꯠꯇ꯭ꯔꯣ? ꯑꯗꯣ ꯃꯥ ꯍꯥꯏꯕ, ꯃꯥ ꯍꯌꯦꯡ ꯆꯥꯎꯔꯒ ꯇꯤꯆꯔ ꯑꯣꯏꯔꯀꯥꯟꯗ ꯀꯦꯛ ꯑꯆꯧꯕ ꯂꯩꯔꯒ ꯉꯁꯥꯏ ꯑꯩꯉꯣꯟꯗ ꯍꯥꯏꯕ, "ꯃꯃꯥ, ꯑꯩꯗꯤ ꯍꯧꯖꯤꯛ ꯄꯩꯁꯥ ꯊꯣꯛꯇꯕꯅꯤꯅ ꯀꯦꯛ ꯃꯆꯥꯁꯦ ꯂꯩꯔꯒ ꯄꯄꯥꯗ ꯀꯛꯍꯜꯂꯤꯅꯤ꯫ ꯑꯗꯣ ꯍꯌꯦꯡ ꯑꯩ ꯇꯤꯆꯔ ꯑꯣꯏꯔꯒ ꯆꯥꯎꯔꯀꯥꯟꯗ ꯀꯦꯛ ꯑꯆꯧꯕ ꯂꯩꯔ ꯄꯄꯥꯗ ꯀꯛꯍꯟꯗꯣꯏꯅꯤ" ꯍꯥꯏꯌꯦ꯫ ꯑꯗꯨꯅꯤ ꯃꯌꯥꯝꯗꯣ꯫ ꯑꯗꯨꯝ ꯅꯨꯡꯁꯤꯕ ꯃꯦꯃꯣꯔꯤꯁꯦ ꯂꯩꯖꯍꯧꯅꯕꯒꯤ ꯍꯥꯏꯅ ꯀꯩꯅꯣ ꯇꯧꯔꯤꯅꯤ꯫ ꯄꯨꯛꯅꯤꯡ ꯅꯨꯡꯁꯤꯌꯦ꯫ ꯄꯤꯛꯆꯔꯁꯨ ꯏꯆꯥꯅꯨꯄꯤꯅ ꯉꯁꯤ, ꯑꯩꯗꯤ ꯅꯤꯡꯁꯤꯡꯉꯨꯗ꯭ꯔꯦꯕꯀꯣ꯫ ꯑꯗꯣ ꯏꯆꯥꯅꯨꯄꯤꯅ ꯑꯗꯨꯝ ꯃꯥ, ꯑꯩꯅꯕꯨꯗꯤ ꯍꯥꯟꯅ ꯍꯧꯒꯠꯂꯦ, ꯑꯗꯣ ꯃꯥ ꯇꯨꯝ ꯍꯧꯒꯠꯂꯛꯑꯒ ꯑꯩꯉꯣꯟꯗ, ꯑꯩꯅ ꯊꯕꯛ ꯁꯨꯔꯤꯀꯥꯟꯗ ꯃꯥ ꯃꯅꯤꯡꯗꯩ ꯂꯥꯛꯑꯒ ꯀꯣꯜꯂꯛꯑꯒ, "ꯄꯄꯥ, ꯒꯨꯗ ꯃꯣꯔꯅꯤꯡ" ꯍꯥꯏꯔꯦ, ꯑꯗꯨꯒ "ꯄꯄꯥ, ꯍꯦꯄꯤ ꯕꯥꯔꯊꯗꯦ" ꯍꯥꯏꯔꯦꯀꯣ꯫ ꯄꯨꯛꯅꯤꯡ ꯌꯥꯝ ꯅꯨꯡꯁꯤꯌꯦ ꯏꯆꯥꯅ꯫ ꯑꯗꯨꯒ ꯃꯥ ꯁ꯭ꯀꯨꯜ ꯆꯠꯄꯗ ꯃꯥ ꯑꯩꯉꯣꯟꯗ ꯉꯁꯤ ꯍꯥꯏꯕꯀꯣ, "ꯃꯃꯥ, ꯉꯁꯤ ꯄꯩꯁꯥ ꯈꯤꯇꯪ ꯍꯦꯟꯅ ꯄꯤꯌꯨ, ꯍꯦꯟꯅ ꯄꯤꯌꯨ" ꯍꯥꯏꯅ꯫ ꯀꯩꯒꯤꯅꯣ ꯍꯥꯏꯗꯨꯒ ꯑꯩꯒꯤ ꯅꯥꯀꯣꯡꯒ ꯇꯨꯃꯤꯟꯅ ꯃꯥ ꯍꯥꯏ, "ꯃꯃꯥ, ꯄꯄꯥꯒꯤꯅꯦ ꯒꯤꯐ ꯂꯩꯔꯛꯀꯦ꯫" 15 ꯔꯨꯄꯤꯁ ꯄꯤꯌꯨ ꯍꯥꯏ ꯃꯥꯅ꯫ ꯑꯗꯣ 15 ꯔꯨꯄꯤꯁꯁꯦ ꯄꯤꯌꯨ ꯍꯥꯏ꯫ ꯃꯥ ꯇꯤꯐꯤꯟ ꯆꯥꯗꯉꯩ ꯃꯥꯅ ꯂꯨꯄꯥ 5 ꯄꯤꯕ ꯀꯦꯛ ꯑꯃ ꯂꯧꯔꯦ, ꯑꯗꯨꯒ ꯂꯨꯄꯥ 5 5 ꯄꯤꯕ ꯆꯣꯀ꯭ꯂꯦꯠ ꯑꯃ ꯃꯥ ꯑꯅꯤꯈꯛ ꯂꯧꯔꯦ꯫ ꯑꯗꯨꯒ ꯃꯥꯅ ꯄꯄꯥꯒꯤꯅꯤ ꯍꯥꯏꯅ ꯂꯩꯔꯛꯏꯕ꯫ ꯑꯗꯨꯒ ꯀꯦꯟꯗꯜ ꯈꯨꯆꯥꯎꯁꯤ ꯌꯦꯡꯉꯨꯁꯦ, ꯀꯦꯟꯗꯜ ꯑꯩꯈꯣꯏ ꯀꯦꯛ ꯈꯨꯄꯤꯛꯇꯨꯒ ꯀꯦꯟꯗꯜ ꯈꯨꯆꯥꯎꯁꯤ ꯅꯨꯡꯁꯤ꯫ ꯏꯆꯥ ꯅꯨꯄꯥꯅꯁꯨ ꯑꯌꯨꯛꯇ ꯐꯣꯟ ꯇꯧꯔꯛꯑꯒ ꯋꯤꯁ ꯇꯧꯔꯛꯑꯝꯃꯦ, "ꯄꯄꯥ, ꯀꯥꯎꯗꯤꯌꯦ ꯄꯄꯥꯒꯤ ꯕꯥꯔꯊꯗꯦ" ꯍꯥꯏꯅ ꯏꯆꯥ ꯅꯨꯄꯥꯅꯁꯨ ꯐꯣꯟ ꯇꯧꯔꯒ ꯋꯤꯁ ꯇꯧꯔꯛꯑꯝꯃꯦ꯫ ꯑꯩꯅꯗꯤ ꯇꯧꯗ꯭ꯔꯣ? ꯑꯩꯅꯗꯤ ꯇꯧꯏ ꯀ ꯍꯥꯏ ꯂꯥꯛꯇꯦꯅꯦ꯫ ꯑꯗꯨꯒ ꯑꯩꯈꯣꯏꯒꯤ ꯑꯅꯨ ꯈꯨꯃꯟꯅꯁꯨ ꯇꯧꯏꯗ꯫ ꯐꯥꯔꯁꯇ ꯀꯅꯥꯅ, ꯑꯅꯨ ꯈꯨꯃꯟꯅ ꯍꯥꯟꯅ ꯇꯧꯔꯤꯔꯣ, ꯏꯆꯥ ꯅꯨꯄꯤꯅ ꯍꯥꯟꯅ ꯇꯧꯔꯤꯔꯣ, ꯑꯕꯨꯡꯉꯣꯅ ꯍꯥꯟꯅ ꯇꯧꯔꯤꯔꯣ? ꯑꯍꯥꯟꯕꯗ ꯐꯥꯔꯁꯇ ꯇꯧꯔꯤꯁꯦ ꯅꯪꯅ ꯇꯧꯔꯦ꯫ ꯑꯗꯨꯏ ꯃꯊꯪꯗ ꯅꯦꯛꯁꯇ ꯃꯆꯥ ꯊꯣꯏꯕꯤꯅ, ꯅꯦꯛꯁꯇ ꯑꯕꯨꯡꯉꯣꯅ꯫ ꯑꯗꯣ ꯄꯨꯝꯅꯃꯛꯇꯤ ꯈ꯭ꯋꯥꯏꯗꯒꯤ ꯀꯅꯥ ꯅꯨꯡꯁꯤꯒꯦ ꯍꯥꯏꯁꯦ? ꯄꯨꯝꯅꯃꯛꯇꯤ ꯅꯨꯡꯁꯤꯕ ꯍꯥꯏꯕꯁꯦ ꯅꯪꯉꯣꯟꯗ ꯅꯨꯡꯁꯤꯕꯅ ꯑꯩꯒꯤ ꯅꯨꯄꯤ ꯑꯃꯗ ꯅꯨꯡꯁꯤꯒꯗꯕ ꯈꯨꯅꯨꯡꯁꯤꯗꯨꯅꯤꯀꯣ, ꯑꯩꯒꯤ ꯏꯆꯥꯗ ꯅꯨꯡꯁꯤꯕꯗꯨꯅ ꯇꯣꯉꯥꯜꯂꯤꯅ, ꯅꯨꯡꯁꯤꯕꯗꯨꯗꯤ ꯈꯦꯠꯅꯩꯗꯅꯀꯣ꯫ ꯍꯥꯏꯗꯤ ꯃꯔꯝꯗꯨꯗꯤ ꯈꯦꯠꯅꯩꯗꯅꯀꯣ꯫ ꯑꯗꯣ ꯉꯁꯥꯏꯗꯒꯤ ꯅꯪ ꯍꯥꯏꯕꯁꯤꯗꯤ ꯌꯥꯎꯗꯦ ꯍꯥꯏꯕ꯫ ꯏꯆꯥꯅꯨꯄꯤꯅ ꯇꯧꯔꯦ, ꯏꯆꯥꯅꯨꯄꯥ ꯇꯧꯔꯦ, ꯑꯅꯨꯅ ꯇꯧꯔꯦ ꯁꯨꯡꯍꯥꯏ ꯍꯥꯏꯗꯦ꯫ ꯑꯗꯨꯒ ꯑꯩꯅ ꯍꯪꯉꯤꯅꯦꯕ ꯅꯉꯣꯟꯗ, "ꯑꯩꯅꯗꯤ ꯇꯧꯗ꯭ꯔꯣ?" ꯍꯥꯏꯅ ꯍꯥꯏꯔꯀꯥꯟꯗ, "ꯅꯪꯅꯁꯨ ꯇꯧꯔꯤ꯫" ꯑꯗꯣ ꯑꯩꯅ ꯀꯩ ꯍꯥꯏꯕ, "ꯀꯅꯥꯅ ꯈ꯭ꯋꯥꯏꯗꯒꯤ ꯍꯥꯟꯅ ꯇꯧꯔꯤꯅꯣ?" ꯍꯥꯏꯕꯗꯨꯒꯅ, "ꯅꯪꯅ ꯍꯥꯟꯅ ꯇꯧꯔꯤꯅꯤ꯫" ꯅꯣꯛꯅꯤꯡꯉꯤꯕ꯫ ꯑꯩ ꯁꯨꯡꯍꯟ ꯄꯟꯕꯤꯗꯕ ꯋꯥꯅꯤꯗ꯫ ꯅꯨꯡꯁꯤꯕꯁꯦ ꯃꯆꯥꯅꯤꯗꯅ ꯍꯦꯟ꯫ ꯅꯨꯡꯁꯤꯕꯁꯦ ꯃꯆꯥꯅꯤꯗꯅ ꯍꯦꯟꯈꯔꯦ꯫ ꯑꯩꯉꯣꯟꯗ ꯑꯝꯇ ꯅꯨꯡꯁꯤꯔꯛꯇ꯭ꯔꯦꯕ ꯃꯥꯁꯦ꯫ ꯃꯌꯥꯝ, ꯍꯧꯖꯤꯛ ꯀꯩꯗꯧꯅꯤ? ꯂꯣꯏꯁꯤꯜꯂꯁꯤꯔꯥ ꯚꯤꯗꯤꯑꯣꯁꯦ? ꯂꯣꯏꯁꯤꯜꯂꯁꯤ ꯃꯌꯥꯝ꯫ ꯑꯩ ꯍꯟꯗꯛꯁꯦ ꯋꯥꯈꯜꯁꯦ ꯅꯨꯡꯉꯥꯏꯇꯕ ꯍꯟꯗꯛꯁꯦꯀꯣ꯫ ꯑꯩꯗꯤ ꯀꯩꯅꯣ ꯇꯧꯗꯦꯕ, ꯚꯤꯗꯤꯑꯣꯁꯦ ꯍꯥꯡꯉꯨ ꯍꯥꯡꯉꯨ ꯈꯨꯗꯤꯡꯒꯤ ꯌꯥꯝ ꯅꯨꯡꯉꯥꯏꯇꯕ ꯀꯩꯅꯣ꯫ ꯑꯩꯈꯣꯏ ꯗꯥꯒꯤ ꯆꯦꯅꯦꯜꯗꯁꯨ ꯐꯅꯤ ꯑꯣꯏꯕ ꯚꯤꯗꯤꯑꯣ ꯊꯥꯡꯒꯠꯄ ꯑꯩꯈꯣꯏꯁꯦ ꯊꯥꯡꯒꯠꯈꯤꯔꯣꯏ ꯍꯥꯏꯅ ꯊꯥꯡꯒꯠꯇ꯭ꯔꯦ꯫ ꯀꯩꯒꯤꯅꯣ ꯍꯥꯏꯗ ꯑꯩꯈꯣꯏꯁꯦ ꯊꯋꯥꯏꯁꯦ ꯅꯨꯡꯉꯥꯏꯇꯦ꯫ ꯏꯃꯥ ꯂꯩꯕꯥꯛ ꯃꯅꯤꯄꯨꯔꯗ ꯇꯥꯔꯤꯕ ꯀꯩꯅꯣ ꯃꯌꯥꯝꯁꯦꯀꯣ, ꯁꯤꯁꯤꯅ ꯑꯩꯈꯣꯏꯁꯦ ꯚꯤꯗꯤꯑꯣ ꯑꯃ ꯊꯥꯡꯒꯠꯅꯤꯡꯕ ꯄꯣꯛꯇ꯭ꯔꯦ꯫ ꯑꯗꯨꯒ ꯑꯩꯒꯤ ꯆꯦꯅꯦꯜꯗꯁꯨꯀꯣ, ꯑꯩꯒꯤ ꯑꯅꯨ ꯈꯨꯃꯟ ꯍꯥꯏꯅ ꯂꯩꯕ ꯑꯩꯒꯤ ꯆꯦꯅꯦꯜꯗꯨꯗꯁꯨ ꯀꯩꯅꯣ ꯇꯧꯅꯤꯡꯗ꯭ꯔꯦ, ꯚꯤꯗꯤꯑꯣ ꯑꯃ ꯑꯃ ꯑꯞꯂꯣꯗ ꯇꯧꯕꯁꯦ ꯇꯧꯅꯤꯡꯉꯛꯇ꯭ꯔꯦꯕꯀꯣ꯫ ꯑꯗꯨꯗꯨꯅ ꯃꯔꯛ ꯃꯔꯛꯇ ꯇꯧꯗꯕ ꯌꯥꯗꯕ, ꯇꯧꯗꯕ ꯌꯥꯗꯦ, ꯑꯗꯨꯝ ꯂꯦꯞꯄꯗꯤ ꯌꯥꯗꯕꯅꯤꯅꯀꯣ, ꯑꯗꯨꯝ ꯃꯔꯛ ꯃꯔꯛꯇ ꯑꯗꯨꯝ ꯚꯤꯗꯤꯑꯣ ꯃꯆꯥ ꯑꯃ ꯐꯤ ꯇꯨꯕꯒꯤ ꯈꯪꯗꯦ, ꯏꯆꯥꯅꯨꯄꯤꯒꯤ ꯁꯥꯟꯅ ꯈꯣꯠꯅꯕꯒꯤ ꯈꯪꯗꯦ, ꯑꯗꯨꯃꯥꯏꯅ ꯑꯗꯨꯝ ꯃꯔꯛ ꯃꯔꯛꯇ ꯁꯨꯝ ꯊꯥꯡꯒꯠꯆꯔꯛꯀꯦ꯫ ꯑꯗꯨꯒ ꯍꯦꯟꯅ ꯀꯥ ꯍꯦꯟꯅ ꯅꯨꯡꯉꯥꯏꯕ, ꯑꯩꯈꯣꯏꯅ ꯊꯑꯣꯏꯅ ꯑꯩꯈꯣꯏꯅ ꯗ꯭ꯔꯃꯥ ꯇꯧꯔꯒ ꯈꯣꯠꯂꯒ, ꯑꯗꯩꯗꯤ ꯑꯃ ꯑꯃ ꯄ꯭ꯔꯦꯡꯛꯀꯤ ꯑꯣꯏꯔꯣ, ꯆꯥꯕ ꯊꯛꯄꯒꯤ ꯑꯣꯏꯔꯣ, ꯑꯗꯨꯒꯨꯝꯕꯗꯨꯗꯤ ꯑꯩꯈꯣꯏ ꯈꯔ ꯂꯦꯞꯈꯤꯅꯤ ꯃꯌꯥꯝ꯫ ꯑꯗꯨꯅꯤ ꯃꯌꯥꯝꯗꯣ, ꯋꯥꯈꯜꯁꯦ ꯅꯨꯡꯉꯥꯏꯇꯦ꯫ ꯑꯩꯈꯣꯏ ꯄꯨꯝꯅꯃꯛꯁꯦ ꯋꯥꯈꯜꯁꯦ ꯅꯨꯡꯉꯥꯏꯅꯗ꯭ꯔꯦ꯫ ꯏꯆꯤꯟ ꯏꯅꯥꯎ ꯃꯌꯥꯝꯁꯨ ꯋꯥꯈꯜ ꯅꯨꯡꯉꯥꯏꯅꯔꯝꯃꯣꯏ ꯍꯥꯏꯅ ꯈꯜꯂꯤ꯫ ꯍꯣꯏ, ꯁꯨꯝ ꯃꯌꯥꯝ ꯚꯤꯗꯤꯑꯣ ꯁꯨꯝ ꯑꯞꯂꯣꯗ ꯇꯧꯕꯤꯔꯣ, ꯀꯩꯁꯨꯝ ꯀꯥꯏꯗꯦ꯫ ꯚꯤꯗꯤꯑꯣ ꯑꯞꯂꯣꯗ ꯇꯧꯗ꯭ꯔꯗꯤ ꯀꯃꯥꯏꯅ ꯇꯧꯅꯤꯀꯣ? ꯁꯨꯝ ꯀꯟꯇꯤꯅ꯭ꯌꯨ ꯑꯣꯏꯅ ꯇꯧꯕꯤꯔꯣ꯫ ꯑꯗꯨꯒ ꯑꯗꯣ ꯍꯦꯟꯖꯟꯅ ꯐꯅꯤ ꯑꯣꯏꯗꯕ ꯑꯗꯨꯒꯨꯝꯕ꯫ ꯋꯥꯈꯜꯁꯦ ꯁꯨꯝ ꯅꯨꯡꯉꯥꯏꯇꯅ ꯂꯩꯔꯒꯁꯨ ꯐꯠꯇꯦ, ꯍꯛꯆꯥꯡ ꯁꯣꯛꯂꯛꯀꯅꯤꯀꯣ꯫ ꯑꯗꯣ ꯅꯣꯡꯐꯥꯗꯣꯛꯁꯨ ꯁꯨꯝ ꯋꯥꯈꯜ ꯅꯨꯡꯉꯥꯏꯊꯣꯛꯅꯕ, ꯌꯥꯝ ꯀꯥ ꯍꯦꯟꯕ ꯀꯩꯅꯣ ꯅꯠꯇꯕ, ꯐꯅꯤ ꯃꯆꯥ ꯃꯆꯥ ꯑꯣꯏꯕ ꯁꯨꯝ ꯚꯤꯗꯤꯑꯣ ꯑꯩ ꯁꯨꯝ ꯊꯥꯡꯒꯠꯆꯔꯛꯀꯦ, ꯑꯩꯁꯨ ꯊꯥꯡꯒꯠꯆꯔꯛꯀꯦꯕꯀꯣ꯫ ꯍꯥꯏꯗꯤ ꯋꯥꯈꯜꯁꯦ ꯌꯥꯝꯅ ꯗꯥꯎꯟ ꯑꯣꯏꯔꯒꯁꯨ, ꯍꯥꯏꯗꯤ ꯂꯩꯗꯅ, ꯋꯥꯈꯜ ꯂꯩꯅꯥ ꯂꯥꯛꯄꯒꯤ ꯐꯤꯕꯝꯗ ꯂꯥꯛꯑꯅꯦꯕ꯫ ꯑꯗꯨꯅ ꯐꯅꯤ ꯑꯣꯏꯕ ꯚꯤꯗꯤꯑꯣꯁꯨ ꯑꯩ ꯈꯔ ꯌꯥꯝ, ꯑꯗꯣ ꯃꯌꯥꯝ ꯑꯗꯣ ꯍꯧꯖꯤꯛ ꯍꯧꯖꯤꯛꯇꯤ ꯏꯔꯥꯡ ꯈꯔ ꯂꯩꯕꯅꯤꯅ ꯍꯧꯖꯤꯛ ꯍꯧꯖꯤꯛꯇꯤ ꯇꯧꯈꯤꯔꯣꯏ꯫ ꯇꯧꯔꯣꯏ꯫ ꯑꯗꯣ ꯁꯨꯝ ꯑꯩꯗꯤ, ꯑꯗꯣ ꯇꯞ ꯇꯞꯅ ꯑꯗꯨꯝ ꯇꯧꯔꯛꯀꯅꯤ꯫ ꯈꯔꯕꯨꯗꯤ ꯁꯨꯝ 5-6ꯅꯤ ꯀꯥꯟꯅꯔ, 5-6ꯅꯤ ꯀꯥꯟꯅꯔꯒ ꯚꯤꯗꯤꯑꯣꯁꯦ ꯑꯩ ꯁꯨꯝ ꯍꯥꯞꯆꯔꯛꯀꯦꯕꯀꯣ꯫ ꯃꯔꯛ ꯃꯔꯛꯇ꯫ ꯑꯗꯣ ꯉꯁꯤꯒꯤꯁꯤꯁꯨ ꯑꯩꯅ ꯀꯔꯤꯝ ꯋꯥꯈꯜꯒ ꯀꯔꯤꯝ ꯂꯩꯄꯣꯟꯇꯦ꯫ ꯏꯆꯥꯅꯨꯄꯤꯁꯤꯅ ꯅꯤꯡꯉꯥꯏ ꯇꯧꯔꯦ꯫ ꯑꯗꯣ ꯃꯥꯅ ꯍꯥꯏꯗꯤ ꯋꯥꯈꯟꯗꯨꯒ ꯑꯩꯗꯤ ꯄꯄꯥꯒꯤ ꯀꯦꯛ ꯀꯛꯍꯟꯒꯅꯤ, ꯑꯗꯩꯗꯤ ꯑꯗꯨ ꯇꯧꯅꯤ ꯍꯥꯏꯅ ꯋꯥꯈꯜ ꯈꯟꯅ ꯂꯥꯛꯆꯔꯒ ꯑꯩꯅ ꯀꯛꯄꯤꯗ ꯇꯥꯔꯒꯗꯤ, ꯏꯆꯥꯅꯨꯄꯤꯁꯦ ꯉꯁꯥꯏꯗꯒꯤ ꯃꯥ ꯋꯥꯈꯟꯗꯣ ꯃꯃꯥꯗ ꯁꯨꯝ ꯍꯪ ꯂꯩ ꯍꯥꯏ, "ꯄꯄꯥꯗꯣ ꯂꯥꯛꯑꯒ ꯀꯦꯛ ꯀꯛꯎ ꯌꯥꯒꯗ꯭ꯔꯥ? ꯀꯦꯛꯁꯦ ꯃꯆꯥꯅꯦ, ꯀꯛꯎ ꯌꯥꯒꯗ꯭ꯔꯥ, ꯀꯛꯎ ꯌꯥꯒꯗ꯭ꯔꯥ?" ꯍꯥꯏꯅ꯫ ꯑꯗꯣ ꯃꯃꯥꯅ ꯑꯩꯉꯣꯟꯗ ꯋꯥꯔꯤꯗꯣ ꯇꯧꯕꯗꯩ ꯅꯨꯡꯉꯥꯏꯇꯅ ꯑꯩ ꯉꯁꯤꯁꯦ ꯀꯛꯄꯅꯦꯕꯀꯣ꯫ ꯑꯗꯨꯗꯤ ꯃꯌꯥꯝ ꯂꯣꯏꯁꯤꯜꯂꯁꯤ꯫ ꯂꯣꯏꯁꯤꯜꯂꯒꯦ꯫ ꯑꯗꯨꯗꯤ ꯃꯌꯥꯝꯁꯨ ꯅꯨꯡꯉꯥꯏꯅ ꯏꯪꯅ ꯆꯤꯛꯅ ꯁꯥꯟꯇꯤꯗ ꯂꯩꯃꯤꯟꯅꯁꯤ꯫ ꯑꯗꯨꯗꯤ ꯉꯁꯤꯒꯤ ꯑꯣꯏꯅꯗꯤ ꯕꯥꯏ ꯕꯥꯏ꯫ ꯑꯩꯁꯨ 43 ꯁꯨꯔꯦ, ꯑꯍꯟ ꯑꯣꯏꯁꯤꯜꯂꯦ꯫ ꯕꯥꯏ ꯕꯥꯏ ꯃꯌꯥꯝ꯫ Take care.